ꯑꯗꯨꯅꯤ꯫ ꯅꯥꯔꯦ ꯇꯛꯕꯤꯔ! ꯅꯥꯔꯦ ꯇꯛꯕꯤꯔ! हम वक्फ एमएमएल बिल की एकदम से मुखालिफत करते हैं। हम वक्फ एमएमएल बिल की मुखालिफत करते हैं। वक्फ एमएमएल बिल सरासर गलत है। वक्फ एमएमएल एक्ट जो है, जो लाया गया है, इसलिए अल्लाह रब्बुल इज्जत इसके फैसला, हमारा हक में फैसला हो जाएगा। नाराए तकबीर! अल्लाहु अकबर! नाराए तकबीर! अल्लाहु अकबर! नाराए तकबीर! अल्लाहु अकबर! ꯃꯇꯧ ꯆꯥꯗꯕ ꯑꯃꯗꯤ ꯋꯥꯛꯐ ꯕꯤꯜ ꯄꯥꯁ ꯇꯧꯕ! ꯅꯥꯔꯦ ꯇꯛꯕꯤꯔ! ꯑꯜꯂꯥꯍꯨ ꯑꯛꯕꯔ! Down, down! BJP! يا رحمن يا رحيم يا غفور المتين يا راحم المساكين يا ذا الجلال والإكرام أنفسنا وإن لم تغفر الخاسرين. يا رب صل الخلق كلهم. ꯑꯦ ꯑꯜꯂꯥꯍ, ꯑꯦ ꯑꯜꯂꯥꯍ, ꯅꯍꯥꯛ ꯅꯠꯇꯅ ꯑꯩꯈꯣꯏꯒꯤ ꯃꯄꯨꯅꯦꯅ ꯑꯩꯈꯣꯏ ꯈꯟꯖꯔꯒ ꯂꯥꯛꯄꯅꯤ ꯃꯧꯂꯥ꯫ ꯅꯍꯥꯛ ꯈꯛꯀꯤ ꯏꯕꯥꯗꯠ ꯇꯧꯔꯒ ꯂꯥꯛꯆꯕꯅꯤ ꯃꯧꯂꯥ꯫ ꯑꯦ ꯑꯜꯂꯥꯍ, ꯁꯤꯔꯝꯗꯥꯏꯒꯤ ꯃꯧꯂꯥ ꯀꯔꯤꯝ꯫ ꯑꯦ ꯑꯜꯂꯥꯍ, ꯅꯍꯥꯛꯀꯤ ꯑꯐꯕ ꯑꯩꯈꯣꯏꯒꯤ ꯏꯔꯥꯜ ꯈꯨꯗꯤꯡꯃꯛ ꯀꯣꯛꯄꯤꯌꯨ ꯃꯧꯂꯥ꯫ ꯑꯩꯈꯣꯏꯒꯤ ꯏꯔꯥꯜ ꯈꯨꯗꯤꯡ ꯀꯣꯛꯄꯤꯌꯨ ꯃꯧꯂꯥ꯫ ꯃꯨꯁꯜꯃꯥꯟ ꯈꯨꯗꯤꯡꯃꯛꯀꯤ ꯏꯃꯥꯟꯒꯤ ꯃꯧꯂꯥ꯫ ꯑꯃꯟꯒꯤ ꯁꯥꯟꯇꯤꯒꯤ ꯑꯜꯂꯥꯍ ꯅꯍꯥꯛꯅ ꯐꯦꯁꯂꯥ ꯇꯧꯕꯤꯌꯨ ꯃꯧꯂꯥ꯫ ꯑꯦ ꯑꯜꯂꯥꯍ, ꯑꯩꯈꯣꯏꯗꯤ ꯅꯍꯥꯛ ꯀꯔꯤꯝ꯫ ꯑꯦ ꯑꯜꯂꯥꯍ, ꯅꯍꯥꯛꯅ ꯅꯨꯡꯁꯤꯕꯤꯌꯨ ꯃꯧꯂꯥ, ꯆꯥꯟꯕꯤꯌꯨ ꯃꯧꯂꯥ꯫ ꯅꯕꯤꯒꯤ ꯑꯜꯂꯥꯍ ꯃꯥꯏꯊꯣꯡ ꯃꯨꯕꯥꯔꯛ ꯌꯦꯡꯕꯤꯔꯒ ꯑꯩꯈꯣꯏꯒꯤ ꯊꯛꯇꯤ ꯑꯜꯂꯥꯍ ꯅꯍꯥꯛꯅ ꯔꯍꯝꯒꯤ ꯀꯔꯝꯒꯤ ꯃꯥꯃꯂꯥ ꯇꯧꯕꯤꯌꯨ ꯃꯧꯂꯥ ꯀꯔꯤꯝ꯫ ꯃꯥꯌꯣꯛꯇ ꯃꯧꯂꯥ, ꯑꯦ ꯑꯜꯂꯥꯍ, ꯃꯨꯁꯜꯃꯥꯟꯕꯨ ꯅꯝꯊꯅꯕꯒꯤꯗꯃꯛꯇ ꯃꯨꯁꯜꯃꯥꯟ ꯃꯈꯣꯏꯕꯨ ꯅꯍꯥꯛꯅ ꯍꯤꯗꯥꯌꯠ ꯇꯧꯕꯤꯌꯨ ꯃꯧꯂꯥ꯫ ꯃꯧꯂꯥ, ꯑꯦ ꯑꯜꯂꯥꯍ, ꯃꯨꯁꯜꯃꯥꯟꯕꯨ ꯑꯋꯥꯕ ꯄꯤꯒꯦꯅ ꯈꯜꯂꯤꯕ ꯄꯤꯌꯨ ꯃꯧꯂꯥ꯫ ꯑꯦ ꯑꯜꯂꯥꯍ, ꯑꯦꯃꯦꯟꯃꯦꯟ ꯕꯤꯜ ꯍꯥꯏꯅ ꯂꯩꯔꯝꯕꯗꯒꯤ ꯋꯥꯛꯐ ꯑꯦꯃꯦꯟꯃꯦꯟ ꯑꯦꯛꯇ ꯑꯣꯟꯊꯣꯛꯈ꯭ꯔꯕ ꯑꯁꯤꯒꯤ ꯑꯦꯛ ꯑꯁꯤꯒꯤ ꯃꯥꯌꯣꯛꯇ ꯌꯥꯅꯤꯡꯗꯕ ꯐꯣꯡꯗꯣꯛꯄꯒꯤ ꯈꯣꯜꯂꯥꯎ ꯑꯃ ꯔꯦꯂꯤꯒꯤ ꯈꯨꯠꯊꯥꯡꯗ ꯊꯧꯕꯥꯜ ꯃꯣꯏꯖꯤꯡꯒꯤ ꯏꯗꯤꯒꯥ ꯄꯥꯔꯛꯇꯒꯤ ꯍꯧꯔꯒ ꯃꯣꯏꯖꯤꯡꯒꯤ ꯀꯥꯆꯤꯟ ꯀꯣꯌꯥ ꯊꯣꯡꯅ ꯉꯁꯤ ꯆꯠꯆꯕ ꯑꯁꯤꯒꯤ ꯃꯔꯨꯑꯣꯏꯕ ꯃꯛꯁꯠꯇꯤ, ꯑꯩꯈꯣꯏꯒꯤ ꯄꯥꯟꯗꯝꯗꯤ ꯍꯥꯏꯔꯤꯕ ꯑꯦꯛ ꯑꯁꯦ ꯃꯁꯤ ꯑꯩꯈꯣꯏꯅ ꯌꯥꯅꯤꯡꯗꯦ, ꯃꯁꯤ ꯃꯨꯁꯂꯤꯝ ꯁꯃꯥꯖꯒꯤ ꯃꯥꯌꯣꯛꯇꯅꯤ ꯑꯃꯗꯤ ꯃꯨꯁꯂꯤꯝ ꯁꯃꯥꯖꯒꯤꯇ ꯅꯠꯇꯅ ꯃꯁꯤ ꯃꯤꯑꯣꯏꯕ ꯖꯥꯇꯤꯒꯤ ꯃꯥꯌꯣꯛꯇꯅꯤ ꯍꯥꯏꯕ ꯈꯣꯜꯂꯥꯎ ꯑꯗꯨꯅꯤ ꯑꯩꯈꯣꯏꯅ ꯃꯤꯌꯥꯝꯗ ꯊꯝꯖꯔꯤꯕ ꯑꯃꯗꯤ ꯑꯦꯛ ꯑꯁꯤꯕꯨ ꯄꯥꯁ ꯇꯧꯔꯤꯕ ꯁꯔꯀꯥꯔꯒꯤ ꯃꯥꯏꯀꯩꯒꯤ ꯄꯨꯛꯅꯤꯡ ꯆꯤꯡꯁꯤꯜꯂꯤꯕ ꯑꯃꯗꯤ ꯁꯨꯄ꯭ꯔꯤꯝ ꯀꯣꯔꯠꯇ ꯑꯩꯈꯣꯏꯅ ꯃꯨꯁꯂꯤꯝꯁꯤꯡꯅ ꯑꯦꯛ ꯑꯁꯤꯒꯤ ꯃꯥꯌꯣꯛꯇ ꯔꯥꯏ ꯑꯃ ꯄꯤꯕꯤꯅꯕꯒꯤꯗꯃꯛ ꯍꯣꯠꯅꯖꯔꯤꯕꯁꯦ, ꯃꯁꯤꯗꯁꯨ ꯑꯩꯈꯣꯏ ꯃꯌꯥꯝ ꯑꯃꯠꯇ ꯑꯣꯏꯅ ꯂꯦꯞꯂꯤ ꯍꯥꯏꯕꯗꯣ ꯃꯁꯤꯒꯤ ꯑꯦꯛ ꯑꯁꯤꯒꯤ ꯃꯥꯌꯣꯛꯇ ꯃꯗꯨ ꯈꯪꯍꯟꯅꯕꯒꯤ ꯑꯩꯈꯣꯏꯒꯤ ꯔꯦꯂꯤ ꯑꯁꯦ ꯉꯁꯤ ꯁꯤꯟꯖꯕꯅꯤ꯫ ꯑꯗꯨꯅ ꯍꯥꯏꯔꯤꯕ ꯑꯦꯛ ꯑꯁꯦ ꯃꯁꯤ ꯇꯁꯦꯡꯅꯃꯛ ꯕ꯭ꯂꯦꯛ ꯑꯦꯛ ꯑꯃꯅꯤ, ꯕ꯭ꯂꯦꯛ ꯂꯣ ꯑꯃꯅꯤ, ꯃꯈꯣꯏꯒꯤ ꯌꯥꯝꯅ ꯂꯥꯟꯕ ꯃꯈꯣꯏꯒꯤ ꯐꯥꯏꯁꯂꯥꯅꯤ, ꯃꯈꯣꯏꯒꯤ ꯀꯩꯅꯣꯅꯤ, ꯃꯈꯣꯏꯅ ꯂꯧꯕ ꯑꯦꯛꯅꯤ ꯍꯥꯏꯕꯁꯦ ꯃꯁꯤꯃ ꯑꯩꯈꯣꯏꯒꯤ ꯚꯥꯔꯠꯇ ꯂꯩꯕꯤꯔꯤꯕ ꯃꯤꯄꯨꯝ ꯈꯨꯗꯤꯡꯃꯛꯅ ꯈꯪꯃꯤꯟꯅꯔꯒ ꯉꯁꯤ ꯚꯥꯔꯠꯀꯤ ꯀꯥꯆꯤꯟ ꯀꯣꯌꯥ ꯊꯨꯡꯕꯗꯒꯤ ꯖꯥꯇꯤ ꯈꯨꯗꯤꯡꯃꯛꯀꯤ ꯃꯤꯑꯣꯏ ꯈꯨꯗꯤꯡꯃꯛꯅ ꯑꯦꯛ ꯑꯁꯤꯒꯤ ꯃꯥꯌꯣꯛꯇ ꯃꯨꯁꯜꯃꯥꯟꯒꯤ ꯃꯥꯏꯀꯩꯗ, ꯍꯥꯏꯕꯗꯤ ꯑꯆꯨꯝꯕꯒꯤ ꯃꯥꯏꯀꯩꯗ, ꯍꯥꯏꯕꯗꯤ ꯃꯤꯑꯣꯏꯕꯒꯤ ꯃꯥꯏꯀꯩꯔꯣꯝꯗ ꯑꯣꯟꯁꯤꯜꯂꯒ ꯈꯣꯜꯂꯥꯎ ꯂꯥꯎꯕꯤꯔꯤ꯫ ꯃꯁꯤꯒꯤꯗꯃꯛꯁꯨ ꯃꯨꯁꯜꯃꯥꯟ ꯖꯥꯇꯤꯅ ꯃꯈꯣꯏꯒꯤꯗꯃꯛꯇ ꯑꯆꯨꯝꯕꯒꯤꯗꯃꯛ ꯂꯦꯞꯄꯤꯔꯤꯕꯁꯤꯡ ꯑꯗꯨꯒꯤꯗꯃꯛ ꯑꯩꯈꯣꯏ ꯊꯥꯒꯠꯄ ꯐꯣꯡꯗꯣꯛꯆꯔꯤ꯫ ꯑꯗꯨꯒ ꯑꯦꯛ ꯑꯁꯤ ꯑꯩꯈꯣꯏꯅ ꯍꯦꯛ ꯁꯨꯄ꯭ꯔꯤꯝ ꯀꯣꯔꯠꯀꯤ ꯃꯥꯏꯀꯩꯗꯒꯤ ꯀꯔꯤꯒꯨꯝꯕ ꯏꯟꯇꯔꯐꯦꯔꯦꯟꯁ ꯑꯃ ꯄꯤꯔꯛꯇ꯭ꯔꯤ ꯐꯥꯎꯕ ꯑꯃꯗꯤ ꯃꯁꯤꯕꯨ ꯃꯨꯁꯜꯃꯥꯟꯒꯤ ꯍꯛꯇ ꯂꯥꯛꯇ꯭ꯔꯤ ꯐꯥꯎꯕ, ꯑꯆꯨꯝꯕꯒꯤ ꯍꯛꯇ ꯂꯥꯛꯇ꯭ꯔꯤ ꯐꯥꯎꯕ ꯑꯩꯈꯣꯏ ꯍꯣꯠꯅꯗꯅ ꯈꯣꯡꯖꯪ ꯑꯁꯤ ꯑꯗꯨꯝ ꯆꯪꯗꯅ ꯂꯩꯒꯅꯤ ꯑꯃꯗꯤ ꯈꯣꯡꯖꯪ ꯆꯪꯂꯤꯕ ꯃꯤꯁꯤꯡꯒꯤ ꯀꯣꯑꯣꯄꯔꯦꯁꯟ ꯄꯤꯔꯒ ꯂꯩꯒꯅꯤ ꯑꯃꯗꯤ ꯑꯣꯔꯒꯅꯥꯏꯖꯦꯁꯟ ꯀꯌꯥꯅ ꯃꯨꯁꯂꯤꯝꯒꯤ ꯇꯧꯔꯛꯂꯤꯕꯁꯤꯡ ꯑꯗꯨꯗ ꯑꯩꯈꯣꯏ ꯀꯣꯑꯣꯄꯔꯦꯁꯟ ꯄꯤꯔꯒ ꯑꯗꯨꯝ ꯂꯩꯒꯅꯤ ꯍꯥꯏꯕꯒꯤ ꯈꯣꯜꯂꯥꯎ ꯑꯗꯨ, ꯈꯣꯡꯆꯠ ꯑꯗꯣ ꯉꯁꯤ ꯆꯠꯆꯕꯅꯤ꯫